tiếng vô cái gì nữa Vijay donde ayo? Vijay donde ayo? Vijay donde ayo begitu? ayo nong yu ya từ ꯑꯍꯥꯟꯕꯃꯛꯇꯗ ꯏꯕꯥꯅꯤꯒꯤ ꯚꯤꯗꯤꯑꯣꯁꯤꯕꯨ ꯌꯦꯡꯕꯤꯔꯤꯕ ꯑꯍꯜ ꯂꯃꯟ ꯏꯆꯤꯟ ꯏꯅꯥꯎ ꯈ꯭ꯋꯥꯏ ꯄꯨꯝꯅꯃꯛꯄꯨ ꯑꯍꯥꯟꯕꯃꯛꯇꯗ ꯏꯕꯥꯅꯤꯅ ꯏꯀꯣꯛꯅꯅ ꯈꯨꯔꯨꯝꯖꯔꯤ ꯏꯆꯤꯟ ꯏꯅꯥꯎ ꯃꯌꯥꯝ ꯉꯁꯤꯒꯤ ꯚꯤꯗꯤꯑꯣꯁꯦꯀꯣ ꯀꯩ ꯚꯤꯗꯤꯑꯣꯅꯣ ꯍꯥꯏꯕ ꯃꯇꯝꯗ ꯑꯩꯅ ꯈꯜꯂꯛꯄꯁꯤ ꯌꯥꯝ ꯀꯨꯏꯔꯦꯕꯀꯣ ꯑꯩꯁꯨ ꯍꯧꯖꯤꯛ ꯇꯨꯝꯃꯝꯕꯗꯒꯤ ꯍꯧꯒꯠꯂꯛꯄꯅꯦ ꯍꯥꯏꯇꯥꯔꯦ ꯑꯩꯒꯤ ꯏꯃꯥꯁꯦ ꯍꯦꯛ ꯍꯦꯛ ꯇꯤꯚꯤ ꯌꯦꯡꯕ ꯃꯇꯝꯗ ꯑꯗꯨꯝ ꯇꯨꯝꯃꯦꯕꯀꯣ ꯇꯤꯚꯤ ꯌꯦꯡꯐꯝꯗꯨꯗ ꯑꯗꯨꯝ ꯇꯨꯝꯃꯒ ꯂꯩꯕꯅꯦ ꯃꯥꯁꯦ ꯑꯗꯣ ꯇꯨꯝꯃꯤꯉꯩꯁꯤꯗ ꯀꯃꯥꯏꯅ ꯇꯧꯒꯦ ꯍꯥꯏꯕ ꯃꯇꯝꯗꯀꯣ ꯑꯩꯅ ꯁꯤꯒꯤ ꯄ꯭ꯂꯥꯟꯁꯦ ꯀꯨꯏꯔꯦꯕꯀꯣ ꯑꯩ ꯅꯝꯃꯛꯀꯦꯅ ꯈꯟꯕꯀꯣ ꯁꯤ ꯆꯝꯄ꯭ꯔꯥꯁꯤ ꯎꯔꯦꯀꯣ ꯏꯆꯤꯟ ꯏꯅꯥꯎ ꯃꯌꯥꯝꯀꯣ ꯁꯤ ꯆꯝꯄ꯭ꯔꯥꯅꯦꯕ ꯁꯤꯒꯤ ꯃꯍꯤꯁꯦ ꯃꯌꯥꯗ ꯊꯥꯗꯒꯦꯕꯀꯣ ꯑꯗꯨꯝ ꯌꯦꯡꯃꯤꯟꯅꯁꯤ ꯏꯆꯤꯟ ꯏꯅꯥꯎ ꯃꯌꯥꯝ ꯍꯥꯏꯕꯗꯤ ꯏꯆꯤꯟ ꯏꯅꯥꯎ ꯃꯌꯥꯝꯁꯨ ꯄ꯭ꯔꯦꯡ ꯇꯧꯔꯛꯅ ꯍꯥꯏꯕꯀꯣ ꯑꯗꯨ ꯑꯣꯏꯇꯥꯔꯗꯤ ꯏꯆꯤꯟ ꯏꯅꯥꯎ ꯃꯌꯥꯝ ꯍꯧꯖꯤꯛꯀꯤꯁꯤ ꯆꯠꯂꯁꯦꯕꯀꯣ ꯑꯩ ꯁꯤ ꯆꯝꯄ꯭ꯔꯥꯁꯦ ꯑꯝꯇ ꯈꯥꯏꯗꯠꯂꯈꯤꯒꯦ ꯑꯗꯨꯗꯤ ꯌꯦꯡꯃꯤꯟꯅꯁꯤ ꯏꯆꯤꯟ ꯏꯅꯥꯎ ꯃꯌꯥꯝ ꯆꯝꯄ꯭ꯔꯥ ꯈꯥꯏꯗꯠꯂꯒꯦꯕꯀꯣ ꯑꯩꯁꯤꯅꯀꯣ ꯁꯤꯜꯂꯦꯕꯀꯣ ꯏꯆꯤꯟ ꯏꯅꯥꯎ ꯃꯌꯥꯝ ꯁꯤꯁꯦ ꯇꯧꯔꯒꯀꯣ ꯃꯔꯨ ꯂꯧꯊꯣꯛꯈꯤꯒꯦ ꯁꯤꯒꯤ ꯃꯔꯤꯁꯦ ꯐꯔꯛ ꯌꯥꯝ ꯇꯥꯏ Ma tu bisa sama long bỏ nào nào coi mà không có mà liền tôi sửa luôn hả bà tôi sửa có ꯑꯗꯨ ꯂꯩꯅ ꯀꯃꯥꯏꯅ ꯇꯧꯒꯦꯕ ꯑꯩꯅ ꯁꯤ ꯊꯥꯗꯔꯛꯄꯗꯣ ꯉꯁꯥꯏꯗꯤ ꯑꯩꯅ ꯑꯍꯥꯟꯕ ꯊꯣꯔꯛꯄꯗ ꯏꯆꯤꯟ ꯏꯅꯥꯎ ꯃꯌꯥꯝ ꯃꯌꯥꯗ ꯁꯨꯃꯥꯏꯅ ꯇꯥꯔꯒ ꯂꯩꯍꯧꯕꯅꯦꯕꯀꯣ ꯑꯃꯨꯛ ꯁꯨꯃꯥꯏꯅ ꯈꯔ ꯆꯪꯈ꯭ꯔꯦꯕ ꯍꯧꯖꯤꯛꯁꯦ ꯑꯗꯨꯗꯨꯅꯦꯕ ꯊꯥꯗꯕꯗꯣ ꯌꯥꯝ ꯅꯨꯡꯉꯥꯏꯇꯕ ꯍꯥꯏꯇꯥꯔꯦ ꯇꯨꯏꯁꯨ ꯍꯥꯞꯄ ꯇꯨꯁꯨ ꯍꯥꯞꯄ ꯑꯩ ꯍꯪꯒꯦꯀꯣ ꯉꯥꯏꯈꯣ ꯍꯧꯖꯤꯛꯀꯤꯗꯨ ꯀꯃꯥꯏꯅ ꯇꯧꯒꯦꯕ ꯑꯩꯅ ꯍꯦꯛ ꯊꯥꯗꯕ ꯀꯥꯟꯗ 그래서 그래 ꯑꯗꯨꯝ ꯂꯩꯗꯅ ꯁꯤꯟꯕꯗꯣ ꯅꯪ ꯇꯤꯟ ꯆꯨꯠꯇꯣꯔꯗꯣ ꯅꯪ ꯋꯥꯈꯟꯗ ꯀꯩ ꯈꯟꯒꯦꯕ ay no llorar ay no llorar tiếng vô cái gì nữa Vijay donde ayo? Vijay donde ayo? Vijay donde ayo begitu? ayo nong yu ya từ măng đúng là lì rồi mà nào chỉ cái nông yêu đấy nó lì nó ra đâu có may nông yêu đấy nó mà mà hay rồi nó ra đâu có may nông yêu đấy nó mà
ꯅꯨꯡꯁꯤꯗ ꯏꯆꯤꯟ ꯏꯅꯥꯎ ꯃꯌꯥꯝ ꯀꯣ ꯑꯩꯒꯤ ꯏꯃꯥꯁꯦ ꯏꯆꯤꯟ ꯏꯅꯥꯎ ꯃꯌꯥꯝ ꯂꯥꯟꯅ ꯈꯟꯕꯤꯒꯅꯨꯀꯣ ꯑꯩꯅ ꯑꯩꯒꯤ ꯏꯃꯥꯁꯤꯕꯨ ꯌꯥꯝ ꯅꯨꯡꯁꯤꯌꯦ ꯑꯗꯣ ꯁꯦꯔꯥꯟ ꯇꯨꯔꯥꯟ ꯇꯧꯋꯤꯅ ꯑꯃꯨꯛ ꯍꯥꯏꯕꯤꯔꯛꯀꯅꯦꯕꯀꯣ ꯏꯆꯤꯟ ꯏꯅꯥꯎ ꯃꯌꯥꯝ ꯑꯗꯨꯃꯥꯏꯅ ꯍꯥꯏꯕꯤꯒꯅꯨ ꯁꯨꯝ ꯅꯨꯡꯉꯥꯏꯅꯕ ꯍꯥꯏꯅ ꯁꯨꯝ ꯇꯧꯕꯩ ꯋꯥꯅꯤ ꯀꯨꯏꯔꯦ ꯑꯩꯅ ꯁꯨꯃꯥꯏꯅ ꯄ꯭ꯔꯦꯡ ꯑꯃ ꯇꯧꯒꯦꯅ ꯈꯜꯂꯛꯄꯀꯣ ꯑꯗꯣ ꯑꯩꯁꯦ ꯃꯥꯁꯦ ꯍꯦꯛ ꯇꯨꯝꯃꯒ ꯂꯩꯕꯀꯣ ꯑꯗꯨꯒꯤ ꯇꯥꯟꯖꯥ ꯂꯧꯔꯒ ꯑꯩꯅ ꯇꯧꯔꯛꯄꯅꯤ ꯏꯆꯤꯟ ꯏꯅꯥꯎ ꯃꯌꯥꯝ ꯀꯩꯒꯨꯝꯕ ꯑꯩꯈꯣꯏꯒꯤ ꯚꯤꯗꯤꯑꯣꯁꯤꯗ ꯏꯆꯤꯟ ꯏꯅꯥꯎ ꯃꯌꯥꯝ ꯁꯣꯏꯈꯤ ꯂꯥꯟꯈꯤꯕ ꯌꯥꯎꯔꯗꯤ ꯈꯨꯗꯤꯡꯃꯛ ꯑꯄꯪꯕ ꯅꯅꯥꯎ ꯅꯆꯥꯁꯤꯡꯅꯤ ꯈꯜꯂꯒꯀꯣ ꯉꯥꯛꯄꯤꯌꯨꯀꯣ ꯉꯁꯤꯒꯤꯗꯤ ꯁ꯭ꯋꯥꯏ ꯃꯇꯥꯡ ꯂꯣꯏꯁꯤꯟꯖꯔꯒꯦ ꯑꯩꯒꯤ ꯏꯃꯥꯗꯨ ꯁꯨꯃꯥꯏꯅ ꯇꯨꯝ ꯂꯩꯌꯦꯕꯀꯣ ꯃꯥꯗꯤ ꯁꯤꯁꯦ ꯑꯗꯨꯝ ꯌꯦꯡꯉꯦꯕꯀꯣ ꯁꯨꯃꯥꯏꯅ ꯁꯦꯔꯤꯌꯦꯜꯁꯦ ꯑꯗꯨꯝ ꯌꯦꯡꯉꯒ ꯍꯦꯛ ꯇꯨꯝꯕꯅꯦꯕꯀꯣ ꯅꯨꯡꯉꯥꯏꯅꯒ ꯇꯨꯝ ꯂꯩꯗꯣ ꯁꯨꯃꯥꯏꯅ ꯂꯩꯌꯦ ꯑꯩꯁꯨ ꯇꯨꯝꯃꯝꯕꯗꯩ ꯍꯧꯒꯠꯂꯛꯄꯅꯦ ꯑꯗꯨ ꯑꯣꯏꯇꯥꯔꯗꯤ ꯏꯆꯤꯟ ꯏꯅꯥꯎ ꯃꯌꯥꯝ ꯉꯁꯤꯒꯤ ꯚꯤꯗꯤꯑꯣꯁꯤ ꯁꯨꯃꯥꯏꯅ ꯃꯇꯥꯡ ꯂꯣꯏꯁꯤꯟꯖꯔꯒꯦ ꯏꯆꯤꯟ ꯏꯅꯥꯎ ꯃꯌꯥꯝ ꯕꯥꯏ ꯕꯥꯏ ꯅꯣꯡ ꯌꯨꯕꯅꯦ ꯍꯥꯏꯁꯤꯅꯤ